ꯃꯌꯥꯝ ꯅꯨꯡꯉꯥꯏꯕꯤꯔꯤꯀꯣ? ꯑꯩꯒꯤ ꯀꯩꯅꯣꯁꯦ, ꯚꯤꯗꯤꯑꯣꯁꯦ, ꯃꯃꯥꯡꯒꯤ Q&Aꯒꯤ ꯚꯤꯗꯤꯑꯣꯗꯣ ꯑꯃꯗꯤ ꯀꯩꯅꯣ ꯇꯧꯖꯈ꯭ꯔꯦ, ꯑꯗꯣ ꯁꯦꯀꯦꯟ ꯁꯨꯕ ꯚꯤꯗꯤꯑꯣꯁꯦ ꯅꯝꯒꯦꯅ ꯇꯧꯕꯗꯤ ꯀꯨꯏꯔꯕꯅꯦ, ꯑꯗꯣ ꯅꯝꯕꯁꯦ ꯃꯇꯝꯁꯦ ꯁꯨꯝ ꯐꯔꯛ ꯇꯥꯗꯅ ꯅꯍꯥꯟꯒꯤ ꯑꯩꯁꯦ ꯅꯝꯕ ꯉꯝꯖꯍꯧꯗ꯭ꯔꯦ꯫ ꯃꯌꯥꯝ ꯋꯥꯔꯧꯕꯤꯕ ꯌꯥꯗꯦ, ꯈꯤꯇꯪ ꯊꯦꯡꯗꯣꯛꯈ꯭ꯔꯦ, ꯁꯣꯝꯗ ꯊꯕꯛ ꯌꯥꯗꯗꯅ ꯇꯧꯖꯕꯅꯦ꯫ ꯑꯩꯒꯤ ꯚꯤꯗꯤꯑꯣꯁꯦ ꯑꯗꯨꯒ ꯃꯊꯪꯗꯒꯤ ꯁꯨꯃꯥꯏꯅ ꯇꯧꯖꯔꯒꯦ꯫ ꯑꯩꯗꯤ ꯌꯥꯝ ꯇꯣꯏꯅ ꯅꯝꯕꯗꯤ ꯉꯝꯕ ꯅꯠꯇꯕꯅꯤꯅ ꯑꯩ ꯍꯞꯇꯥ ꯑꯃꯗ ꯑꯃꯨꯛꯃꯨꯛ ꯑꯗꯨꯃꯥꯏꯅ ꯑꯣꯏꯅ ꯊꯥꯒꯠꯂꯒꯦ꯫ ꯑꯗꯣ ꯊꯔꯁꯗꯦ ꯅꯨꯃꯤꯠꯇ ꯅꯠꯇ꯭ꯔꯒ ꯁꯟꯗꯦ ꯅꯨꯃꯤꯠꯇ ꯑꯣꯏꯅ ꯊꯥꯒꯠꯂꯒꯦ꯫ ꯊꯔꯁꯗꯦ ꯄꯨꯡ 3ꯗꯒꯤꯅ ꯅꯨꯡꯗꯥꯡꯋꯥꯏꯔꯝ ꯄꯨꯡ 5 ꯐꯥꯎꯒꯤ ꯃꯅꯨꯡꯗ, ꯅꯠꯇ꯭ꯔꯒ ꯁꯟꯗꯦ ꯄꯨꯡ 6ꯇꯒꯤꯅ ꯄꯨꯡ 8 ꯐꯥꯎꯒꯤ ꯃꯅꯨꯡꯗ ꯑꯗꯨꯃꯥꯏꯅ ꯇꯧꯔꯒ ꯑꯣꯏꯅ ꯊꯥꯒꯠꯆꯔꯒꯦ꯫ ꯊꯔꯁꯗꯦꯗ ꯊꯥꯒꯠꯂꯛꯄ ꯌꯥꯎꯅꯤ, ꯁꯟꯗꯦꯗ ꯊꯥꯒꯠꯂꯛꯄ ꯌꯥꯎꯒꯅꯤ꯫ ꯑꯗꯣ ꯑꯗꯨꯃꯥꯏꯅ ꯑꯩ ꯍꯞꯇꯥ ꯑꯃꯗ ꯉꯝꯃꯒꯅ ꯑꯅꯤ ꯊꯥꯒꯠꯂꯛꯀꯦ꯫ ꯑꯗꯣ ꯑꯩ ꯑꯌꯥꯝꯕ ꯃꯇꯝꯗ ꯑꯩ ꯑꯃꯃꯝ ꯑꯣꯏꯅ ꯊꯥꯒꯠꯆꯔꯒꯦ꯫ ꯀꯩꯒꯤꯅꯣꯗ ꯑꯩ ꯊꯕꯛꯇꯣ ꯁꯣꯝꯗ ꯕꯦꯔꯥ ꯀꯥꯗꯅ ꯇꯧꯖꯕꯅꯤ, ꯃꯌꯥꯝ ꯋꯥꯔꯧꯕꯤꯕ ꯌꯥꯗꯦ꯫ ꯑꯗꯣ ꯅꯍꯥꯟꯒꯤ Q&A ꯇꯧꯕꯒꯤꯗꯣ ꯑꯩ ꯐꯥꯔꯁ Q&A ꯑꯃꯗꯤ ꯇꯧꯖꯈ꯭ꯔꯦ꯫ ꯑꯗꯣ ꯂꯦꯝꯍꯧꯕ ꯀꯣꯏꯁꯟꯁꯤꯡꯗꯣ, ꯑꯗꯨ ꯃꯈꯥꯁꯤꯡꯗꯣ ꯑꯩ ꯈꯔ ꯀꯩꯅꯣ ꯇꯧꯖꯔꯛꯈꯤꯒꯦ꯫ ꯑꯗꯣ ꯔꯤꯀꯥꯔꯗꯣꯁꯦ ꯃꯥꯒ ꯇꯧꯁꯦꯅ ꯍꯥꯏꯕꯗ ꯃꯥꯁꯦ ꯁꯨꯃꯥꯏꯅ ꯇꯧꯔꯦ, ꯃꯥꯒꯤ ꯀꯣꯏꯁꯟ ꯑꯝꯇ ꯌꯥꯎꯗꯕꯗ ꯃꯥꯁꯦ ꯀꯩꯅꯣ ꯇꯧꯗ꯭ꯔꯦ, ꯃꯥꯅ ꯁꯤꯗ ꯐꯝꯃꯒ ꯅꯥꯀꯟꯗ ꯂꯩꯕꯗꯣ ꯇꯜꯂꯦꯅ ꯃꯥ ꯌꯥꯎ ꯌꯥꯗ꯭ꯔꯦ꯫ ꯑꯗꯨꯅ ꯀꯣꯏꯁꯟꯁꯦ ꯑꯩ ꯀꯩꯅꯣ ꯇꯧꯖꯔꯒꯦ, ꯃꯊꯪꯒꯤ Q&Aꯗ ꯑꯣꯏꯅ ꯌꯥꯎꯍꯜꯂꯒꯦ ꯃꯥꯁꯦ꯫ ꯃꯥꯒꯤ ꯃꯊꯪ, ꯑꯩ ꯍꯌꯦꯡ 20,000ꯃꯨꯛ ꯌꯧꯔꯀꯥꯟꯗ ꯑꯃꯨꯛ Q&A ꯑꯃꯒ ꯇꯧꯖꯒꯦ, ꯑꯅꯧꯕ ꯁꯕꯁꯀ꯭ꯔꯥꯏꯕꯔ ꯃꯌꯥꯝ ꯂꯥꯛꯄꯗꯨꯒꯤ ꯑꯣꯏꯅꯀꯣ꯫ ꯑꯗꯨꯀꯥꯟꯗ ꯃꯌꯥꯝꯅ ꯍꯪꯕꯤꯕꯗ ꯃꯥꯏ ꯃꯔꯝꯗꯁꯨ ꯈꯔ ꯍꯪꯕꯤꯔꯛꯑꯣ, ꯃꯥꯏ ꯃꯔꯝꯗ ꯌꯥꯎꯗ꯭ꯔꯕꯅꯤꯅ ꯃꯥꯁꯦ ꯇꯜꯂꯦꯕ, ꯃꯥ ꯐꯝꯃꯒ ꯁꯤꯗ ꯑꯩ ꯅꯥꯀꯟꯗ ꯀꯩꯅꯣ ꯇꯧꯔ ꯂꯩꯕꯗꯣ꯫ ꯑꯗꯨꯅꯅꯦ꯫ ꯑꯗꯣ ꯉꯁꯤꯒꯤ ꯀꯩꯅꯣ ꯇꯧꯕ ꯃꯌꯥꯝꯁꯦ ꯑꯩ ꯃꯈꯥ ꯅꯍꯥꯟ ꯀꯩꯅꯣ ꯇꯧꯍꯧꯗꯕꯁꯤꯡꯗꯣ ꯑꯗꯨꯗꯒꯤ ꯀꯣꯏꯁꯟꯁꯦ ꯄꯨꯂꯞꯇꯤ ꯈꯨꯝꯖꯔꯔꯣꯏꯒꯦ꯫ ꯀꯣꯏꯁꯟ 10ꯃꯨꯛ ꯑꯩꯅ ꯈꯟꯗꯣꯛꯑꯦꯕ꯫ ꯑꯗꯨꯒ ꯑꯣꯜꯃꯣꯁ ꯑꯇꯩ ꯃꯌꯥꯝꯗꯨꯗꯤ ꯂꯣꯏ ꯆꯞ ꯃꯥꯟꯅꯕ ꯀꯣꯏꯁꯟ ꯉꯥꯛꯇꯅꯤ꯫ ꯑꯗꯨꯅ ꯍꯟꯖꯟ ꯍꯟꯖꯟ ꯄꯥ ꯂꯩꯕꯗ ꯃꯌꯥꯝꯅꯁꯨ ꯕꯣꯔꯤꯡ ꯆꯨꯔꯅꯤ꯫ ꯑꯗꯨꯅ ꯑꯩꯅ ꯈꯟꯗꯣꯛꯆꯕ ꯈꯔꯗꯣ ꯑꯗꯨꯒꯤ ꯑꯟꯁꯔꯗꯣ ꯑꯩ ꯄꯤꯖꯔꯛꯑꯒꯦ꯫ ꯑꯍꯥꯟꯕꯒꯤ ꯀꯣꯏꯁꯟꯁꯦ ꯑꯩꯈꯣꯏꯒꯤ ꯆꯤꯡꯈꯩ ꯁꯤꯔꯦꯝꯅ ꯍꯪꯕꯤꯔꯛꯄ ꯀꯣꯏꯁꯟꯅꯤꯀꯣ꯫ ꯕ꯭ꯔꯣ, ꯑꯩꯁꯦ 2.3Kꯗꯒꯤ ꯌꯦꯡꯕꯅꯦ, ꯑꯗꯣ ꯑꯩꯅ ꯍꯪꯕꯗꯤ ꯈꯨꯝꯕꯤꯗꯦ꯫ ꯀꯩ ꯊꯕꯛ ꯇꯧꯔꯤꯅꯣ? ꯑꯗꯨꯒ ꯏꯇꯩꯃ ꯌꯥꯎꯕ Q&A ꯑꯃ ꯍꯥꯏꯅ ꯍꯥꯏꯕꯤꯔꯛꯑꯦ꯫ ꯆꯤꯡꯈꯩ ꯁꯤꯔꯦꯝ, thank you very much, ꯅꯪꯅ ꯁꯞꯄꯣꯔꯠ ꯇꯧꯕꯤꯔꯛꯄꯒꯤꯗꯃꯛꯇ꯫ ꯑꯗꯣ ꯑꯩ ꯅꯪ ꯀꯩꯅꯣ ꯇꯧꯕꯗꯤ ꯅꯠꯇꯦ, ꯑꯗꯣ ꯃꯃꯥꯡꯒꯤꯗ ꯄꯥꯕꯗ ꯑꯩ ꯃꯤꯡ ꯑꯣꯏꯅ ꯄꯥꯕ ꯌꯥꯎꯖꯍꯧꯗ꯭ꯔꯒꯁꯨ ꯋꯥꯔꯧꯕꯤꯕ ꯌꯥꯗꯦ꯫ ꯑꯩ ꯍꯥꯏꯗꯤ ꯍꯥꯏꯖꯈ꯭ꯔꯕꯅꯦ, ꯃꯃꯥꯡꯒꯤ Q&Aꯗꯣ ꯆꯦꯛ ꯇꯧꯕꯤꯌꯣ, ꯑꯩꯅ ꯇꯧꯕ ꯈꯣꯠꯄ ꯑꯩ ꯍꯥꯏꯖꯈ꯭ꯔꯕꯅꯦ꯫ ꯑꯗꯨꯒ Q&Aꯁꯦ ꯃꯥꯒ ꯇꯧꯔꯒ ꯐꯝꯕꯁꯦ, ꯐꯝꯃꯒ Q&A ꯇꯧꯁꯦ ꯁꯤꯗꯤ ꯃꯥ ꯑꯗꯨꯃꯗꯤ ꯀꯩꯅꯣ ꯇꯧꯔꯔꯣꯏꯒꯦ, ꯑꯩ ꯇꯧꯔꯔꯣꯏꯒꯦ꯫ ꯀꯩꯒꯤꯅꯣꯗ ꯚꯤꯗꯤꯑꯣꯗ ꯌꯥꯎꯕ ꯃꯥ ꯌꯥꯝ ꯋꯥꯅ ꯌꯥꯎꯔꯤꯕ ꯍꯧꯖꯤꯛꯀꯣ꯫ ꯑꯩ ꯌꯥꯗꯦ, ꯃꯥ ꯅꯝꯕꯗꯣ ꯃꯥ ꯃꯁꯥꯅ ꯀꯝꯐꯣꯔꯇꯦꯕꯜ ꯑꯣꯏꯖꯗꯕ ꯍꯥꯏꯇꯥꯔꯦꯀꯣ꯫ ꯑꯗ ꯑꯩꯅ ꯐꯣꯔꯁ ꯇꯧꯕꯗꯨꯁꯨ ꯑꯩ ꯅꯨꯡꯉꯥꯏꯇꯦ꯫ ꯑꯗꯣ ꯍꯌꯦꯡ ꯃꯇꯥꯡ ꯑꯃ ꯂꯥꯛꯑꯀꯥꯟꯗ ꯃꯥꯅ ꯀꯝꯐꯣꯔꯇꯦꯕꯜ ꯑꯣꯏꯕ ꯃꯇꯝ ꯌꯥꯎꯔꯛꯑꯒꯗꯤ ꯑꯩ ꯇꯧꯖꯔꯛꯀꯦ, ꯋꯥꯔꯧꯕꯤꯕ ꯌꯥꯗꯦ ꯑꯗꯨꯒꯤꯗꯃꯛꯇꯗꯤꯀꯣ꯫ ꯑꯗꯣ thank you very much question ꯍꯪꯕꯤꯔꯛꯄꯒꯤꯗꯃꯛꯇ꯫ ꯃꯊꯪꯁꯤꯅ ꯁꯣꯔꯥꯏꯁꯠ ꯍꯥꯏꯀꯣ, ꯁꯣꯔꯥꯏꯁꯠ ꯍꯥꯏ, "Well said, bro" high. "May I know how old are you and how you met your wife?" ꯃꯥꯒꯤꯁꯦ ꯑꯩꯒꯤ ꯏꯁꯥꯒꯤ ꯆꯍꯤꯁꯦ ꯑꯩ ꯍꯧꯖꯤꯛ 38 ꯁꯨꯔꯛꯀꯗꯣꯔꯦꯀꯣ꯫ ꯆꯍꯤꯗꯤ ꯌꯥꯝ ꯌꯥꯝꯃꯕꯅꯤꯗ꯫ ꯑꯗꯣ ꯑꯩꯒ ꯑꯩ ꯅꯨꯄꯤꯒ ꯊꯦꯡꯅꯔꯛꯄꯁꯦ, ꯁꯤꯒꯤꯁꯦ ꯊꯥꯏꯅ ꯑꯩꯅ, ꯑꯩꯒꯤꯁꯨ ꯁꯨꯇꯤ ꯊꯣꯛꯂꯛꯄ, ꯃꯥꯁꯨ ꯁꯨꯇꯤ ꯊꯣꯛꯂꯛꯄ, ꯑꯗ ꯇꯥꯟꯖꯥ ꯆꯥꯟꯅꯈꯤꯗꯅ ꯅꯣꯡꯃ ꯁꯣꯔꯣꯛꯇ ꯊꯦꯡꯅꯈꯤꯕꯅꯦ ꯍꯥꯏꯇꯥꯔꯦ꯫ ꯑꯗꯣ ꯋꯥꯔꯤꯁꯦ ꯑꯃꯨꯛ ꯇꯧ ꯂꯩꯔꯒꯗꯤ ꯌꯥꯝ ꯁꯥꯡꯉꯅꯤ꯫ ꯑꯗꯣ ꯑꯩ ꯑꯗꯨꯃꯥꯏꯅ ꯍꯥꯏꯖꯔꯒꯦ, ꯊꯝꯖꯔꯒꯦ꯫ ꯏꯕꯥꯅꯤꯁꯦ ꯁꯨꯝ ꯑꯗꯨꯃꯥꯏꯅ ꯁꯣꯔꯣꯛꯇ ꯊꯦꯡꯅꯕꯗꯒꯤ ꯌꯦꯡꯉꯒ ꯎꯅꯔꯒ, ꯎꯅꯕꯗꯒꯤ ꯈꯪꯅꯈꯤꯕ, ꯎꯅꯕ ꯃꯤꯟꯁ ꯏꯕꯥꯅꯤ ꯀꯩꯅꯣ ꯇꯧꯔꯒ ꯁꯛ ꯈꯪꯅꯔꯒ ꯑꯗꯨꯒꯤ ꯊ꯭ꯔꯨꯗꯒꯤ ꯀꯥꯏꯅ ꯑꯗꯨꯃꯥꯏꯅ ꯈꯪꯅꯕ ꯅꯠꯇꯦ ꯍꯥꯏꯇꯥꯔꯦ꯫ ꯁꯣꯔꯣꯛꯇ ꯁꯨꯝ ꯑꯩꯁꯨ ꯒꯥꯔꯤ ꯊꯧꯔꯛꯄ, ꯃꯥꯁꯨ ꯒꯥꯔꯤ ꯊꯧꯔꯛꯄ, ꯑꯗꯨꯝ ꯎꯅꯈꯤꯕꯗ ꯑꯗꯨꯃꯥꯏꯅ ꯇꯧꯔꯒ, ꯁꯨꯝ ꯈꯪꯗꯦꯗ ꯀꯃꯥꯏꯅ ꯍꯥꯏꯗꯣꯏꯅꯣ, ꯑꯗꯨꯗꯒꯤ ꯏꯟꯇꯔꯦꯛꯁꯟ ꯑꯃ ꯂꯩꯈꯤꯕ ꯍꯥꯏꯇꯥꯔꯦ꯫ ꯑꯗꯨꯃꯥꯏꯅ ꯇꯧꯔꯒ ꯈꯪꯅꯈꯤꯕꯅꯦ ꯀꯣ꯫ ꯑꯗꯣ thank you very much for your question. ꯑꯗꯣ ꯑꯩ ꯍꯌꯦꯡ ꯃꯇꯝ ꯐꯪꯕ ꯃꯇꯝꯗ ꯑꯗꯨꯒꯤꯁꯨ ꯋꯥꯔꯤꯗꯣ ꯀꯩꯅꯣ ꯇꯧꯔꯒꯗꯤ ꯇꯧꯖꯔꯛꯀꯦ꯫ ꯑꯗꯣ ꯉꯁꯤꯒꯤꯁꯤꯗ ꯇꯧꯔꯒꯗꯤ ꯑꯗꯨ ꯑꯃꯨꯛ ꯌꯥꯝ ꯁꯥꯡꯇꯣꯛꯑꯅꯤ, ꯑꯗꯨꯅ ꯇꯧꯖꯔꯔꯣꯏꯒꯦ꯫ ꯑꯗꯨꯒ ꯃꯊꯪꯒꯤ ꯀꯣꯏꯁꯟꯁꯤꯅ ꯁꯃꯥꯅꯟꯗ ꯌꯨꯝꯅꯥꯝ ꯀꯣ꯫ ꯁꯃꯥꯅꯟꯗ ꯌꯨꯝꯅꯥꯝꯅ ꯍꯪꯕꯤꯔꯛꯏꯁꯦ ꯑꯩꯒꯤ ꯃꯃꯥꯡꯒꯤ ꯑꯩꯅ Q&A ꯑꯃ ꯇꯧꯈꯤꯕꯗꯣ, ꯑꯗꯨꯗꯒꯤ ꯃꯥꯁꯦ ꯂꯧꯈꯠꯂꯒ ꯍꯪꯕꯤꯔꯛꯄꯅꯦ꯫ "ꯕ꯭ꯔꯣ, ꯇꯦꯛꯁꯤꯁꯦ ꯑꯩꯈꯣꯏꯅꯁꯨ ꯊꯧꯕ ꯌꯥꯒꯗ꯭ꯔꯣ?" ꯍꯥꯏꯕ꯫ "ꯃꯣꯏ ꯂꯝꯒꯤ ꯃꯤ ꯅꯠꯇꯕꯅ" ꯍꯥꯏꯕ꯫ ꯑꯩꯅ ꯃꯃꯥꯡꯗ ꯇꯦꯛꯁꯤ ꯊꯧꯕꯒꯤ, ꯁ꯭ꯋꯥꯏꯗ ꯇꯦꯛꯁꯤ ꯊꯧꯕ ꯃꯤ ꯑꯃꯅꯁꯨ ꯑꯗꯨꯝ ꯃꯣꯏꯁꯦ 40,000-50,000 ꯇꯥꯟꯕ ꯌꯥꯝ ꯂꯥꯏꯅ ꯇꯥꯜꯂꯦꯅ ꯍꯥꯏꯕꯗꯣ꯫ ꯑꯗꯨꯗ ꯍꯪꯕꯤꯔꯛꯄꯅꯦ ꯃꯥꯒꯤꯁꯦ꯫ ꯇꯦꯛꯁꯤ ꯊꯧꯕꯒꯤꯁꯦ ꯃꯄꯥꯟꯒꯤ ꯃꯤꯅꯁꯨ ꯊꯧꯕꯗꯤ ꯌꯥꯏ, ꯌꯥꯗꯕ ꯅꯠꯇꯦ꯫ ꯑꯗꯨꯕꯨ ꯌꯥꯔꯒꯁꯨ ꯑꯩꯈꯣꯏꯒꯤ ꯇꯦꯛꯁꯤ ꯂꯩꯕꯁꯦ, ꯂꯩꯔꯀꯥꯟꯗ ꯇꯦꯛꯁꯤ ꯅꯝꯕꯔ, ꯃꯣꯏ ꯁ꯭ꯋꯥꯏꯒꯤ ꯇꯦꯛꯁꯤ ꯅꯝꯕꯔꯁꯦ ꯑꯩꯈꯣꯏꯅ ꯀꯩꯅꯣ ꯇꯧꯕꯗꯤ ꯌꯥꯔꯔꯣꯏ꯫ ꯍꯥꯏꯕꯗꯤ ꯑꯩꯈꯣꯏꯒꯤ ꯃꯤꯡꯗ ꯇꯦꯛꯁꯤ ꯅꯝꯕꯔ ꯂꯧꯒꯦ ꯃꯣꯏꯒꯤ ꯂꯝꯒꯤ ꯍꯥꯏꯕꯗꯤ ꯌꯥꯔꯔꯣꯏꯀꯣ꯫ ꯑꯗꯨꯗꯨꯒ ꯃꯤ ꯑꯇꯣꯞꯄ, ꯃꯄꯨ ꯑꯇꯣꯞꯄ ꯂꯩꯔꯒ ꯑꯩꯅ ꯋꯥꯏꯔꯒ ꯅꯣꯡꯃꯒꯤ ꯚꯔꯥ ꯄꯤꯔꯒ ꯑꯗꯨꯃꯥꯏꯅ ꯊꯧꯕꯒꯤ ꯑꯣꯏꯅꯗꯤ ꯌꯥꯏ꯫ ꯑꯗꯣ ꯇꯦꯛꯁꯤ ꯊꯧꯕꯒꯤ ꯂꯥꯏꯁꯦꯟꯁ ꯑꯃꯗꯤ ꯗꯔꯀꯥꯔ ꯇꯥꯏ꯫ ꯑꯗꯨꯃꯥꯏꯅ ꯊꯝꯖꯅꯤꯡꯉꯤ꯫ ꯑꯗꯣ thank you very much, ꯁꯃꯥꯅꯟꯗ꯫ ꯑꯗꯨꯒ ꯃꯊꯪꯒꯤ ꯀꯣꯏꯁꯟꯁꯤꯅ ꯔꯨꯁꯦꯜ ꯑꯦꯝꯕꯣꯛ ꯍꯥꯏꯀꯣ꯫ ꯕ꯭ꯔꯣ, ꯁ꯭ꯇꯦꯃꯔꯤꯡ ꯀꯃꯥꯏꯅ ꯏꯝꯄ꯭ꯔꯨꯞ ꯇꯧꯈꯤꯒꯦ? ꯄ꯭ꯂꯤꯖ ꯑꯟꯁꯔ ꯍꯥꯏ꯫ ꯁ꯭ꯇꯦꯃꯔꯤꯡꯁꯦ ꯑꯩ ꯍꯧꯖꯤꯛꯁꯨ ꯑꯗꯨꯝ ꯈꯔ ꯈꯔꯗꯤ ꯑꯗꯨꯝ ꯇꯧꯔꯤꯕꯅꯦ꯫ ꯑꯃꯨꯛ ꯄꯟꯕ ꯌꯥꯝ ꯌꯥꯎꯋꯦ, ꯑꯩꯁꯨ ꯌꯥꯝ ꯁꯥꯡ ꯁꯥꯡꯅ ꯄꯜꯂꯒ ꯑꯩ ꯋꯥꯒ ꯉꯥꯡꯕ ꯉꯝꯗꯕ ꯌꯥꯎꯋꯦꯕ꯫ ꯁ꯭ꯇꯦꯃꯔꯤꯡ ꯏꯝꯄ꯭ꯔꯨꯞ ꯇꯧꯕ ꯍꯥꯏꯔꯒꯗꯤꯀꯣ, ꯋꯥ ꯉꯥꯡꯕꯁꯦ, ꯌꯥꯝ ꯁꯦꯡꯅ ꯍꯥꯏꯔꯕꯗ ꯁ꯭ꯇꯦꯃꯔꯤꯡꯁꯦ ꯑꯩꯈꯣꯏꯅ ꯀꯩꯅꯣ ꯇꯧꯔꯛꯄꯅꯦ, ꯁꯣꯔ ꯐꯨꯟꯒꯠꯂꯛꯄꯅꯦꯕ, ꯌꯥꯝ ꯍꯦꯟꯅ ꯀꯩꯅꯣ ꯇꯧꯔꯛꯑꯒꯗꯤꯀꯣ꯫ ꯑꯗꯨꯒ ꯁꯥꯎꯔꯀꯥꯟꯗꯅ ꯍꯦꯟꯕꯅꯦ꯫ ꯁꯥꯎꯔꯀꯥꯟꯗꯅ ꯍꯦꯜꯂꯤꯁꯦ ꯀꯩꯒꯤꯅꯣꯗ, ꯂꯥꯎꯅꯤꯡꯉꯛꯄ, ꯈꯣꯟꯁꯦ ꯀꯟꯈꯠꯅꯤꯡꯉꯛꯄ, ꯍꯧꯒꯠꯅꯤꯡꯉꯛꯄ ꯃꯇꯝꯁꯦ, ꯁꯤꯗꯅ ꯁ꯭ꯇꯦꯃꯔꯤꯡ ꯇꯧꯕꯁꯦ ꯍꯦꯜꯂꯦꯕ꯫ ꯑꯗꯨꯅ ꯋꯥ ꯉꯥꯡꯕꯗ ꯈꯣꯟꯁꯦ ꯈꯤꯇꯪ ꯇꯞꯅ ꯉꯥꯡꯉꯒꯗꯤ, ꯑꯗꯨꯒ ꯐꯨꯟꯗꯣꯔꯦ ꯍꯥꯏꯔꯒꯗꯤ ꯁꯣꯔꯁꯦ ꯑꯃꯨꯛꯇꯪ ꯁꯥꯡꯅ ꯍꯣꯟꯗꯣꯛꯄ, ꯑꯗꯨꯃꯥꯏꯅ ꯍꯣꯜꯂꯒ ꯁꯨꯝ ꯇꯞ ꯇꯞꯅ ꯑꯗꯨꯒꯤ ꯄ꯭ꯔꯦꯛꯇꯤꯁꯇꯣ ꯁꯨꯝ ꯇꯧꯈꯤꯕꯗ, ꯑꯗꯨꯃꯥꯏꯅ ꯇꯧꯔꯒ ꯐꯔꯛꯑꯦ ꯍꯥꯏꯇꯥꯔꯦ꯫ ꯑꯩꯒꯤ ꯑꯣꯏꯅ ꯐꯈꯤꯕꯗꯨꯒꯤ ꯋꯥꯅꯤꯀꯣ꯫ ꯑꯩ ꯇꯁꯦꯡꯅꯗꯤ ꯑꯩ ꯀꯃꯥꯏꯅ ꯐꯅꯒꯦ ꯀꯥꯏꯗꯗꯤ ꯑꯩ ꯑꯗꯨꯒꯤ ꯃꯇꯥꯡꯗꯗꯤ ꯑꯩ ꯀꯩꯅꯣ ꯇꯧꯗ꯭ꯔꯦ, ꯈꯪꯗ꯭ꯔꯦ꯫ ꯑꯗꯨꯒ ꯑꯩꯒꯤ ꯐꯈꯤꯕꯗꯤ ꯑꯩ ꯋꯥ ꯉꯥꯡꯕꯗ ꯇꯞꯊꯅ ꯉꯥꯡꯕ, ꯍꯥꯏꯕꯗꯤ ꯚꯣꯏꯁꯇꯣ ꯈꯔ ꯂꯣ ꯑꯣꯏꯕ ꯍꯥꯏꯇꯥꯔꯦꯀꯣ꯫ ꯑꯗꯨꯒ ꯋꯥ ꯉꯥꯡꯕ ꯃꯇꯝꯗ ꯈꯔ ꯈꯔ ꯕ꯭ꯔꯦꯛ ꯄꯤꯔꯒ ꯉꯥꯡꯕ, ꯁꯣꯔꯁꯦ ꯈꯔ ꯈꯔ ꯍꯣꯜꯂꯒ, ꯁꯣꯔ ꯍꯣꯟꯕꯒꯤ ꯇꯥꯏꯃꯤꯡꯁꯦ, ꯁꯣꯔꯁꯦ ꯁꯥꯡ ꯁꯥꯡ ꯍꯣꯟꯗꯣꯛꯑꯒ ꯉꯥꯡꯉꯒꯗꯤ ꯋꯥ ꯉꯥꯡꯕꯗꯣ ꯐꯨꯟꯗꯦꯕ, ꯅꯠꯇ꯭ꯔꯒꯗꯤ ꯁꯣꯔ ꯍꯣꯟꯗꯕꯤꯗ ꯁꯨꯝ ꯇꯧꯔ ꯉꯥꯡꯉꯗꯤ ꯌꯥꯝ ꯐꯨꯟꯗꯦ꯫ ꯑꯗꯨꯃꯥꯏꯅ ꯊꯝꯖꯅꯤꯡꯉꯦꯀꯣ꯫ ꯑꯗꯣ thank you very much꯫ ꯑꯗꯣ ꯃꯊꯪꯒꯤ ꯀꯣꯏꯁꯟꯁꯤꯅ ꯑꯩꯈꯣꯏꯒꯤ ꯃꯤꯁꯇꯔ ꯇꯣꯔꯆ ꯂꯥꯏꯠ ꯍꯥꯏꯔꯤ꯫ ꯃꯤꯁꯇꯔ ꯇꯣꯔꯆ ꯂꯥꯏꯠꯅ ꯍꯪꯕꯤꯔꯛꯏꯁꯦ, ꯏꯌꯥꯝꯕꯅ ꯏꯟꯁꯥꯡ ꯊꯣꯡꯕꯁꯦ ꯀꯗꯥꯏꯗ ꯇꯝꯕꯤꯔꯛꯀꯦ ꯍꯥꯏ꯫ ꯃꯔꯣꯏꯁꯤꯡ ꯍꯥꯟꯅ, ꯃꯔꯨ ꯑꯣꯏꯅ ꯁꯤꯡ ꯍꯥꯟꯅ ꯉꯧꯕꯁꯦ, ꯑꯗꯨꯒ ꯏꯁꯥꯅ ꯊꯣꯡꯕꯗ ꯈ꯭ꯋꯥꯏꯗꯒꯤ ꯍꯥꯎꯇꯕ ꯏꯟꯁꯥꯡ ꯌꯥꯎꯈ꯭ꯔꯕ꯭ꯔꯥ? ꯌꯨꯇ꯭ꯌꯨꯕ ꯆꯦꯅꯦꯜꯁꯤ ꯀꯔꯤ ꯋꯥꯈꯜ, ꯑꯁ, ꯌꯥꯝ ꯁꯥꯡꯉꯤꯍꯦ, ꯋꯥꯈꯜꯗꯒꯤ ꯍꯪꯕꯤꯔꯛꯄꯅꯣ? ꯃꯤꯁꯇꯔ ꯇꯣꯔꯆ ꯂꯥꯏꯠꯅ ꯍꯪꯕꯤꯔꯛꯏꯁꯦꯀꯣ꯫ ꯑꯗ ꯑꯩꯒꯤꯁꯦ ꯁꯨꯃꯥꯏꯅ ꯇꯧꯕꯅꯦ꯫ ꯏꯟꯁꯥꯡ ꯊꯣꯡꯕ ꯈꯣꯠꯄꯁꯦ ꯑꯩꯁꯦ ꯊꯥꯏꯅꯗꯒꯤ ꯑꯗꯨꯝ ꯃꯄꯥꯟꯗ ꯂꯩꯔꯛꯄꯅꯤꯅ, ꯑꯗꯒꯤ ꯊꯣꯡꯕ ꯊꯥꯛꯄꯒꯤ ꯊꯕꯛꯁꯦ ꯏꯁꯥꯅ ꯊꯣꯡꯉꯒ ꯆꯥꯖꯗ꯭ꯔꯒꯗꯤ ꯀꯩꯅꯣ ꯇꯧꯗ꯭ꯔꯦ꯫ ꯑꯗꯨꯅ ꯁꯨꯝ, ꯑꯗꯒꯤ ꯊꯥꯏꯅ ꯁ꯭ꯀꯨꯜ ꯂꯥꯏꯐꯇꯒꯤ ꯍꯧꯅ ꯃꯌꯥꯝꯁꯦ ꯍꯣꯁꯇꯦꯜꯒꯤ ꯆꯥꯛ ꯏꯟꯁꯥꯡꯁꯦ ꯆꯥꯅꯤꯡꯗꯦꯗꯅ, ꯑꯗꯨꯅ ꯏꯃꯥꯟꯅꯕ ꯃꯌꯥꯝ ꯄꯨꯟꯁꯤꯜꯂꯒ ꯇꯨꯃꯤꯟ ꯇꯨꯃꯤꯟꯅꯒ ꯊꯣꯡꯕ ꯌꯥꯎꯋꯦꯕ꯫ ꯑꯗ ꯁꯨꯝ ꯂꯩꯃꯤꯟꯅꯔꯤꯕ ꯂꯝ ꯂꯝꯒꯤ ꯏꯃꯥꯟꯅꯕ ꯃꯌꯥꯝꯗꯨꯅ ꯃꯣꯏ ꯃꯣꯏꯒꯤ ꯂꯝꯒꯤ ꯁ꯭ꯇꯥꯏꯜꯒ ꯁꯨꯝ ꯊꯣꯡꯕꯗꯣ, ꯑꯗꯒꯤ ꯁꯨꯝ ꯃꯌꯥꯝꯁꯦ ꯁꯨꯝ ꯑꯗꯨꯝꯕꯗꯣ ꯁꯨꯝ ꯊꯣꯡꯕꯗ ꯑꯦꯛꯁꯄꯣꯖꯔ ꯐꯪꯕ ꯍꯥꯏꯇꯥꯔꯦ꯫ ꯃꯌꯥꯝꯗꯨꯅ ꯊꯣꯡꯕ ꯃꯈꯜ ꯃꯈꯜꯗꯣ ꯑꯗꯨ ꯁꯨꯝ ꯎꯔꯒ ꯑꯩꯁꯦ ꯃꯣꯏꯗꯒꯤ ꯇꯝꯍꯧꯕ ꯌꯥꯕ ꯈꯔꯁꯨ ꯇꯝꯍꯧꯋꯦ, ꯈꯪꯍꯧꯕ ꯍꯥꯏꯇꯥꯔꯦ꯫ ꯁꯨꯃꯥꯏꯅ ꯇꯧꯔꯗꯤ, "ꯑꯦ, ꯍꯥꯎꯏꯅꯦ" ꯀꯥꯏ ꯑꯃꯅ ꯇꯧꯕ ꯊꯦꯡꯅꯕꯗꯣ꯫ ꯑꯗꯨꯃꯥꯏꯅ ꯇꯧꯔꯒꯁꯨ ꯇꯝꯃꯦ꯫ ꯑꯗꯒꯤ ꯑꯩꯅ ꯏꯟꯁꯥꯡ ꯉꯧꯕꯗ ꯁꯤꯡ ꯍꯥꯟꯅ ꯍꯥꯞꯄꯒꯦꯅ ꯍꯪꯕꯤꯔꯛꯏꯁꯦ, ꯁꯤꯡꯁꯦ ꯁꯨꯃꯥꯏꯅ ꯇꯧꯕꯅꯦ꯫ ꯑꯩꯈꯣꯏ ꯀꯀꯥ ꯑꯃꯅ ꯁꯨꯝ ꯏꯟꯁꯥꯡ ꯊꯣꯡꯕꯁꯤꯗ ꯃꯥꯅ ꯁꯤꯡꯁꯦ ꯍꯥꯟꯅ ꯉꯧꯋꯦꯕ ꯁꯟ ꯊꯣꯡꯕꯗ꯫ ꯑꯗꯨꯗ ꯑꯩꯅ ꯁꯟ ꯊꯣꯡꯕꯗ ꯁꯤꯡ ꯉꯧꯔꯤꯁꯦ ꯀꯩꯒꯤꯅꯣꯅ ꯍꯪꯕ ꯃꯇꯝꯗ ꯃꯥꯅ, "ꯅꯪ ꯑꯇꯣꯞꯄ ꯃꯔꯣꯏ ꯃꯌꯥꯝꯁꯤꯒꯤ ꯁꯤꯡꯁꯤꯅ ꯈ꯭ꯋꯥꯏꯗꯒꯤ ꯀꯨꯏꯅ ꯆꯪꯉꯦ ꯃꯨꯟꯕꯁꯦ, ꯑꯗꯨꯅ ꯃꯥꯁꯦ ꯍꯥꯟꯅ ꯉꯧꯔꯒꯗꯤ ꯃꯥ ꯃꯨꯟꯕ ꯃꯇꯝ, ꯀꯩꯅꯣ ꯇꯧꯕ ꯃꯇꯝꯗ ꯑꯇꯩ ꯃꯔꯣꯏꯁꯤꯡꯁꯦ ꯀꯩꯅꯣ ꯇꯧꯗꯦ, ꯀꯥꯗꯦ꯫ ꯅꯪ ꯇꯤꯜꯍꯧ ꯍꯥꯟꯅ ꯍꯥꯞꯆꯤꯜꯂꯒ ꯁꯤꯡꯁꯦ ꯃꯨꯟꯅꯕ ꯉꯧꯈꯠꯂꯛꯑꯗꯤ ꯇꯤꯜꯍꯧꯗꯣ ꯌꯥꯝ ꯃꯨꯁꯜꯂꯤ, ꯀꯥꯁꯜꯂꯤ" ꯀꯥꯏꯅ ꯑꯩꯉꯣꯟꯗ ꯑꯗꯨꯃꯥꯏꯅ ꯑꯦꯛꯁꯄ꯭ꯂꯦꯟ ꯇꯧꯔꯛꯈꯤ ꯍꯥꯏꯇꯥꯔꯦ꯫ ꯑꯗ ꯑꯩꯅꯁꯨ ꯁꯨꯝ ꯑꯗꯨꯝ ꯃꯥꯏ ꯃꯑꯣꯡꯗꯣ ꯍꯥꯎꯁꯨ ꯍꯥꯎꯈꯤꯕ ꯍꯥꯏꯇꯥꯔꯦ꯫ ꯑꯗꯨꯒ ꯑꯩꯉꯣꯟꯗꯁꯨ ꯁꯨꯝ ꯆꯨꯝꯕꯣꯏ ꯅꯤꯡꯖꯕ ꯍꯥꯏꯇꯥꯔꯦ꯫ ꯑꯗꯨꯅ ꯁꯨꯝ ꯉꯧꯕꯅꯦ꯫ ꯑꯗꯣ ꯍꯥꯎꯁꯨ ꯍꯥꯎꯋꯦ ꯑꯗꯨꯃꯥꯏꯅ ꯉꯧꯕꯗꯣ꯫ ꯁꯤꯡꯁꯦ ꯐꯖꯅ ꯃꯨꯟꯕꯒꯤ ꯃꯇꯝ ꯐꯪꯉꯦꯕ꯫ ꯑꯩꯈꯣꯏ ꯇꯤꯜꯍꯧ ꯆꯅꯝꯁꯤꯡ ꯉꯧꯕꯁꯤꯗꯒꯤꯗꯤ ꯁꯤꯡꯅ ꯈ꯭ꯋꯥꯏꯗꯒꯤ ꯀꯨꯏꯗꯅ꯫ ꯑꯗꯨꯅ ꯃꯥꯅ ꯑꯗꯨꯃꯥꯏꯅ ꯇꯥꯛꯄꯤꯔꯝꯕꯗꯣ ꯑꯩꯁꯨ ꯁꯨꯝ ꯐꯣꯂꯣ ꯇꯧꯋꯦ꯫ ꯑꯗꯨꯒ ꯑꯗꯨꯝ ꯍꯥꯎꯋꯦ ꯍꯥꯏꯇꯥꯔꯦ꯫ ꯑꯗꯣ ꯃꯤ ꯃꯤꯒꯤ ꯑꯄꯥꯝꯕꯗꯤ ꯑꯄꯥꯝꯕꯅꯤꯀꯣ꯫ ꯃꯤꯅ ꯍꯥꯟꯅ ꯉꯧꯅꯤꯡꯕꯗꯨ ꯑꯗꯨ ꯑꯗꯨꯝ ꯉꯧꯕꯗ ꯀꯩꯁꯨ ꯑꯀꯥꯏꯕꯕꯨꯗꯤ ꯂꯩꯇꯦ꯫ ꯑꯗꯣ ꯑꯩ ꯑꯗꯨꯃꯥꯏꯅ ꯁꯨꯝ ꯉꯧꯈꯤꯕꯗꯒꯤ ꯑꯩ ꯍꯩꯅꯕꯤꯁꯨ ꯑꯣꯏꯈ꯭ꯔꯦ꯫ ꯑꯗꯨꯒ ꯍꯥꯎꯁꯨ ꯑꯗꯨꯝ ꯍꯥꯎꯕ ꯍꯥꯏꯇꯥꯔꯦ ꯑꯗꯨꯅꯀꯣ꯫ ꯑꯗꯨꯒ ꯃꯊꯪꯒꯤ ꯀꯣꯏꯁꯟꯁꯤꯅ ꯙꯅꯖꯤꯠ ꯁꯨꯒ꯭ꯔꯥꯛꯄꯝ꯫ ꯙꯅꯖꯤꯠ ꯁꯨꯒ꯭ꯔꯥꯛꯄꯝꯅ ꯍꯪꯕꯤꯔꯛꯏꯁꯦ, "ꯕ꯭ꯔꯣ, ꯃꯤ ꯈꯔꯁꯨ ꯂꯩ", ꯑꯁꯤꯅ ꯑꯩꯅ ꯐꯥꯔꯁꯀꯤ ꯑꯩꯒꯤ ꯀꯩꯅꯣꯗꯨꯗ ꯍꯥꯏꯈꯤꯕꯗꯨꯅꯤ ꯃꯥꯏꯁꯦ꯫ "ꯕ꯭ꯔꯣ, ꯃꯤ ꯈꯔꯁꯨ ꯂꯩ, ꯑꯗꯣ ꯑꯗꯨꯝ ꯁꯨꯛꯇꯣꯛꯂꯒ ꯂꯩꯕ" ꯍꯥꯏ꯫ "ꯅꯣꯛꯄ ꯍꯩꯇꯕ ꯍꯥꯏꯇꯥꯔꯦ꯫ ꯑꯩ ꯑꯌꯥꯝꯕ ꯈꯪꯅꯗꯕ ꯃꯤ ꯑꯃꯒ ꯋꯥꯔꯤ ꯁꯥꯕ ꯍꯧꯕꯗ ꯅꯠꯇ꯭ꯔꯒ ꯊꯦꯡꯅꯕꯗ ꯁ꯭ꯃꯥꯏꯂꯤꯡ ꯐꯦꯁꯇ ꯑꯗꯨꯝ ꯇ꯭ꯔꯤꯠ ꯇꯧꯋꯦ꯫ ꯑꯗꯨꯒ ꯃꯣꯏ ꯔꯦꯁꯄꯣꯟꯁꯁꯤꯅ ꯑꯗꯨꯝ ꯁꯨꯛꯇꯣꯛꯄꯤ, ꯒ꯭ꯌꯥꯟ ꯇꯥꯗꯦ꯫ ꯃꯁꯤ Q&A ꯉꯥꯏꯖꯔꯤ" ꯍꯥꯏꯌꯦ꯫ ꯍꯣꯏ, ꯃꯤꯁꯦ ꯃꯤ ꯃꯤꯗꯁꯨ ꯂꯩꯔꯦ ꯍꯥꯏꯇꯥꯔꯦ꯫ ꯃꯤ ꯈꯔꯅꯀꯣ, ꯑꯩꯈꯣꯏꯅ ꯐꯅꯌꯥꯝꯅ ꯀꯩꯅꯣ ꯇꯧꯒꯦꯔꯥ, ꯑꯩꯈꯣꯏꯅ ꯐꯅꯌꯥꯝꯅ ꯃꯣꯏꯗ ꯅꯣꯛꯁꯟꯒꯦꯔꯥ, ꯀꯩꯅꯣ ꯇꯧꯒꯦꯔꯥ, ꯑꯗꯨꯃꯥꯏꯅ ꯇꯧꯕ ꯃꯤ ꯂꯩꯇꯕ ꯅꯠꯇꯦ, ꯂꯩꯀꯣ꯫ ꯑꯗꯣ ꯑꯩꯅ ꯃꯃꯥꯡꯗ ꯍꯥꯏꯖꯕꯗꯤ, ꯑꯩꯈꯣꯏꯗꯒꯤ ꯄꯣꯖꯤꯇꯤꯚ ꯏꯅꯔꯖꯤ ꯑꯃ ꯀꯩꯅꯣ ꯇꯧꯁꯤ ꯍꯥꯏꯕꯅꯤꯗ, ꯚꯥꯏꯕ꯭ꯔꯦꯠ ꯇꯧꯁꯤ ꯍꯥꯏꯕꯗꯤ ꯑꯩꯈꯣꯏꯅ ꯄꯣꯖꯤꯇꯤꯚ ꯏꯅꯔꯖꯤ ꯑꯃ ꯑꯩꯈꯣꯏꯅ ꯖꯦꯅꯦꯔꯦꯠ ꯇꯧꯁꯤ ꯍꯥꯏꯕꯅꯤ꯫ ꯑꯗ ꯑꯩꯉꯣꯟꯗꯒꯤ ꯑꯩꯒꯤ ꯄꯣꯖꯤꯇꯤꯚꯤꯇꯤꯗꯣ ꯁꯨꯝ ꯖꯦꯅꯦꯔꯦꯠ ꯇꯧꯔꯒꯗꯤ ꯃꯤꯅ ꯅꯦꯒꯦꯇꯤꯚ ꯐꯅꯌꯥꯝ ꯇꯧꯔꯒ ꯉꯁꯤ ꯅꯉꯣꯟꯗ ꯅꯣꯛꯑꯝꯗꯕ ꯃꯤꯗꯣ ꯅꯪꯅ ꯁꯨꯝ ꯍꯟꯖꯤꯟ ꯍꯟꯖꯤꯟ ꯊꯦꯡꯅꯕ ꯈꯨꯗꯤꯡꯒꯤ ꯁꯨꯃꯥꯏꯅ ꯇꯧꯔꯒꯗꯤ ꯅꯣꯡꯃ ꯅꯠꯇ꯭ꯔ ꯅꯣꯡꯃꯗꯤ ꯃꯥꯒꯤ ꯀꯩꯅꯣꯁꯦ ꯅꯣꯛꯂꯛꯀꯅꯤ ꯍꯥꯏꯇꯥꯔꯦꯀꯣ꯫ ꯑꯗꯣ ꯃꯥ ꯅꯣꯜꯂꯛꯇ꯭ꯔꯦ, ꯅꯣꯜꯂꯛꯇꯕꯗꯨꯗꯤ ꯃꯥꯒꯤ ꯃꯔꯥꯜꯅꯦ ꯍꯥꯏꯇꯥꯔꯦ, ꯑꯩꯈꯣꯏꯒꯤ ꯀꯩꯁꯨ ꯃꯥꯡꯖꯕ ꯂꯩꯇꯦ ꯍꯥꯏꯇꯥꯔꯦ꯫ ꯑꯗꯣ ꯑꯩꯒꯤꯗꯤ ꯑꯩ ꯏꯁꯥ ꯅꯨꯡꯉꯥꯏꯖꯅꯕ, ꯑꯩ ꯏꯁꯥ, ꯑꯩꯅ ꯃꯉꯣꯟꯗ ꯅꯣꯛꯄꯗꯣ, ꯑꯩꯅ ꯃꯉꯣꯟꯗ ꯄꯣꯖꯤꯇꯤꯚ ꯚꯥꯏꯕ ꯑꯃ ꯄꯤꯕꯗꯣ ꯑꯩꯉꯣꯟꯗ ꯀꯩꯁꯨ ꯃꯥꯡꯕ ꯂꯩꯇꯦ ꯍꯥꯏꯇꯥꯔꯦ꯫ ꯑꯗꯨꯅ ꯑꯗꯨꯝ ꯀꯟꯇꯤꯅ꯭ꯌꯨ ꯇꯧꯕꯤꯌꯨ꯫ ꯃꯤꯅ ꯅꯣꯛꯂꯛꯄ ꯅꯣꯛꯂꯛꯇꯕ ꯑꯗꯨꯗꯤ ꯃꯤ ꯃꯤꯗ ꯂꯩꯔꯦꯀꯣ꯫ ꯑꯗꯣ ꯅꯣꯡꯃ ꯅꯠꯇ꯭ꯔꯒ ꯅꯣꯡꯃꯗꯤ ꯃꯥꯁꯨ ꯁꯣꯏꯗꯅ ꯔꯦꯁꯄꯣꯟꯁꯇꯣ, ꯃꯉꯣꯟꯗꯒꯤꯁꯨ ꯄꯣꯖꯤꯇꯤꯚ ꯔꯦꯁꯄꯣꯟꯁ ꯁꯣꯏꯗꯅ ꯂꯥꯛꯀꯅꯦꯅ ꯈꯜꯂꯦ꯫ ꯑꯗꯨ ꯍꯥꯏꯖꯒꯦ꯫ ꯀꯣꯏꯁꯟꯁꯦ ꯌꯥꯏ ꯃꯥꯒꯤ꯫ ꯃꯊꯪꯁꯤꯅ ꯏꯆꯟ ꯁꯂꯥꯝ ꯍꯥꯏ꯫ ꯏꯅꯝꯃꯒꯤ ꯃꯤꯡ ꯀꯔꯤ ꯀꯧꯒꯦ ꯍꯥꯏ꯫ ꯏꯅꯝꯃꯒꯤ ꯃꯤꯡꯁꯦ ꯏꯕꯤꯇꯥ ꯀꯧꯋꯦ, ꯏꯕꯤꯇꯥ꯫ ꯑꯩ ꯃꯃꯥꯡꯗꯁꯨ ꯍꯥꯏꯗꯤ ꯍꯥꯏꯖꯈ꯭ꯔꯕꯅꯤꯀꯣ ꯁꯦ꯫ ꯏꯕꯤꯇꯥ ꯀꯧꯋꯦ ꯃꯥꯏ ꯃꯃꯤꯡꯁꯦ꯫ ꯃꯊꯪꯁꯤꯅ ꯏꯀ꯭ꯋꯦꯁꯟ ꯂꯨꯋꯥꯡ ꯍꯥꯏ꯫ ꯕ꯭ꯔꯣ, ꯁꯝꯒ ꯀꯣꯏꯒ ꯀꯛꯁꯦ ꯍꯥꯏ꯫ ꯑꯩ ꯂꯣꯏ ꯀꯛꯈ꯭ꯔꯦꯀꯣ, ꯀꯣꯏꯁꯨ ꯀꯛꯈ꯭ꯔꯦ, ꯑꯩ ꯁꯝꯁꯨ ꯀꯛꯈ꯭ꯔꯦ, ꯄꯨꯀꯛ ꯀꯛꯑꯦ꯫ ꯑꯩ ꯍꯧꯖꯤꯛ ꯂꯣꯏ ꯇꯦꯜꯂꯕꯅꯤ꯫ ꯑꯗꯨꯒ ꯃꯊꯪꯁꯤꯅ ꯄ꯭ꯔꯤꯌꯥ ꯅꯤꯡꯊꯧꯖꯝ ꯀꯣ꯫ ꯏꯅꯝꯃꯗꯣ ꯀꯩ ꯃꯤꯡ ꯀꯧꯒꯦ? ꯏꯅꯝꯃꯗꯣ ꯌꯥꯝ ꯅꯨꯡꯁꯤꯌꯦ꯫ Thank you very much, Priya. ꯑꯩꯁꯨ ꯌꯥꯝ ꯅꯨꯡꯁꯤ꯫ ꯏꯅꯝꯃꯒꯤ ꯃꯤꯡꯗꯣ ꯑꯩ ꯍꯥꯏꯖꯈ꯭ꯔꯦꯀꯣ꯫ ꯑꯗꯨ ꯌꯥꯝ ꯐꯔꯦ, ꯏꯕꯥꯅꯤꯃꯛ ꯅꯨꯡꯁꯤꯃꯤꯟꯅꯔꯦ꯫ Thank you very much. ꯑꯗꯣ ꯃꯊꯪꯁꯤꯅ ꯔꯦꯕꯤꯀꯥ, ꯔꯦꯕꯤꯀꯥ꯫ ꯕ꯭ꯔꯣꯒꯤ ꯆꯦꯅꯦꯜꯁꯦ ꯌꯥꯝ ꯅꯨꯡꯉꯥꯏ꯫ Thank you very much, Rebecca. ꯃꯊꯪꯁꯤꯅ ꯁꯨꯔ ꯃꯩꯇꯩ ꯅꯤꯡꯊꯧꯖꯝ ꯃꯪꯒꯥꯟ ꯍꯥꯏꯔꯤ꯫ ꯃꯅꯤꯄꯨꯔ ꯃꯆꯥ ꯁꯤꯛꯀꯤꯝꯗ ꯃꯁꯤꯡ ꯀꯌꯥꯃꯨꯛ ꯂꯩꯒꯦ? ꯄ꯭ꯔꯥꯏꯚꯦꯠꯀꯤ ꯊꯕꯛꯁꯦ ꯁꯤꯛꯀꯤꯝꯒ ꯃꯅꯤꯄꯨꯔꯒ ꯇꯣꯂꯣꯞ ꯀꯅꯥꯅ ꯆꯥꯎꯒꯦ? ꯁꯤꯛꯀꯤꯝꯗ ꯑꯦꯝꯄ꯭ꯂꯣꯏꯃꯦꯟ ꯔꯦꯠꯁꯦ ꯀꯃꯥꯏꯅ ꯇꯧꯒꯦ, ꯀꯃꯥꯏꯅ ꯂꯩꯒꯦ ꯍꯥꯏꯕ ꯃꯥꯜꯂꯦ꯫ ꯑꯗꯒꯤ ꯃꯅꯤꯄꯨꯔ ꯃꯆꯥꯅ ꯁꯤꯛꯀꯤꯝꯗ ꯊꯕꯛ ꯇꯧꯒꯦ ꯍꯥꯏꯔꯗꯤ ꯑꯗꯨꯝ ꯐꯪꯒꯗ꯭ꯔꯥ? ꯑꯗꯒꯤ ꯁꯤꯛꯀꯤꯝꯁꯦ ꯀꯔꯞꯁꯟ ꯀꯌꯥꯝ ꯂꯩꯒꯦ? ꯑꯁ, ꯁꯤꯛꯀꯤꯝ ꯒꯣꯔꯃꯦꯟꯒꯤ ꯊꯕꯛꯁꯦ ꯃꯅꯤꯄꯨꯔ ꯃꯆꯥ ꯑꯥꯎꯠꯁꯥꯏꯗꯔ ꯇꯧꯕ ꯌꯥꯕ꯭ꯔꯥ? ꯃꯥꯏꯁꯦ ꯑꯌꯥꯝꯕꯅ ꯊꯕꯛꯀꯤ ꯃꯔꯝꯗ ꯉꯥꯛꯇꯅꯤ꯫ ꯁꯤꯛꯀꯤꯝ ꯒꯣꯔꯃꯦꯟ ꯊꯕꯛ, ꯑꯍꯥꯟꯕꯗꯀꯣ, ꯁꯤꯛꯀꯤꯝ ꯒꯣꯔꯃꯦꯟ ꯊꯕꯛꯁꯦ ꯑꯩꯈꯣꯏ ꯃꯄꯥꯟꯗꯒꯤ ꯃꯤ ꯂꯥꯛꯑꯒ ꯇꯧꯕ ꯌꯥꯗꯦ꯫ ꯑꯩꯈꯣꯏꯒꯤ ꯂꯝꯗꯁꯨ ꯆꯞ ꯃꯥꯟꯅꯩꯗꯅ, ꯁ꯭ꯇꯦꯠ ꯒꯣꯔꯃꯦꯟꯒꯤ ꯊꯕꯛꯇꯗꯤ ꯀꯅꯥꯝꯇꯅ ꯃꯄꯥꯟꯗꯒꯤ ꯆꯪꯁꯤꯜꯂꯒ ꯀꯅꯥꯝꯇꯅ ꯇꯧꯕ ꯌꯥꯗꯦ꯫ ꯊꯥꯏꯅꯗꯤ ꯌꯥꯔꯝꯕꯖꯥꯠꯅꯦ, ꯑꯗꯣ ꯍꯧꯖꯤꯛꯀꯤ ꯑꯣꯏꯅꯗꯤ ꯌꯥꯗ꯭ꯔꯦ꯫ ꯊꯥꯏꯅꯗꯤ ꯃꯣꯏꯅ ꯏꯟꯗꯤꯌꯥꯗ ꯅꯧꯅ ꯊꯤꯜꯂꯛꯄ ꯇꯥꯏꯃꯤꯡꯗꯣ, ꯑꯗꯨꯀꯥꯟꯗꯒꯗꯤ ꯌꯥꯔꯝꯕꯖꯥꯠꯅꯦ, ꯑꯩꯈꯣꯏ ꯈꯪꯍꯧꯗ꯭ꯔꯦ ꯑꯗꯨꯗꯤꯀꯣ꯫ ꯑꯗꯣ ꯍꯧꯖꯤꯛꯀꯤ ꯑꯣꯏꯅꯗꯤ ꯌꯥꯗꯦ꯫ ꯑꯗꯨꯒ ꯃꯣꯏ ꯁ꯭ꯋꯥꯏꯒ ꯀꯩꯅꯣꯁꯦ, ꯃꯣꯏ ꯁ꯭ꯋꯥꯏꯗ ꯊꯕꯛ ꯇꯧꯕ ꯍꯥꯏꯁꯦ, ꯊꯕꯛ ꯇꯧꯕꯒꯤ ꯄꯩꯁꯥ ꯆꯥꯎꯕꯁꯦ, ꯄ꯭ꯔꯥꯏꯚꯦꯠꯀꯤ ꯊꯕꯛꯇ ꯍꯥꯏꯔꯒ ꯐꯥꯔꯃꯥꯁꯤꯇꯤꯀꯦꯜ ꯀꯝꯄꯦꯅꯤꯗꯤ ꯌꯥꯝ ꯂꯩ꯫ ꯑꯗꯨꯒ, ꯑꯦꯛꯁꯀ꯭ꯌꯨꯁ ꯃꯤ, ꯐꯥꯔꯃꯥꯁꯤꯇꯤꯀꯦꯜ ꯀꯝꯄꯦꯅꯤ, ꯐꯥꯔꯃꯥꯁꯤꯁꯀꯨꯝꯕ ꯇꯝꯕ ꯃꯤ ꯑꯣꯏꯔꯒꯗꯤ ꯊꯕꯛ ꯐꯪꯕꯒꯤ ꯆꯥꯟꯁꯁꯦ ꯂꯩ ꯍꯥꯏꯇꯥꯔꯦ ꯁ꯭ꯋꯥꯏꯗꯀꯣ꯫ ꯐꯥꯔꯃꯥꯁꯤꯇꯤꯀꯦꯜ ꯀꯝꯄꯦꯅꯤꯁꯦ ꯑꯗꯨꯛꯀꯤ ꯃꯇꯤꯛ ꯂꯩꯈ꯭ꯔꯦ ꯁ꯭ꯋꯥꯏꯗ꯫ ꯑꯗꯨꯅ ꯑꯩꯈꯣꯏ ꯂꯩꯔꯤꯕ ꯁꯔꯥꯎꯟꯗꯤꯡꯁꯤꯗ 10ꯃꯨꯛ ꯂꯩ ꯍꯥꯏꯇꯥꯔꯦ, ꯌꯥꯝ ꯂꯩꯌꯦꯕ꯫ ꯑꯗꯨꯅ ꯑꯩꯈꯣꯏ ꯐꯥꯔꯃꯥꯁꯤꯁꯀꯨꯝꯕ ꯇꯧꯕ ꯃꯤ ꯑꯣꯏꯔꯒꯗꯤ ꯑꯗꯨꯃꯛꯀꯤ ꯊꯕꯛ ꯑꯣꯏꯔꯒꯗꯤ ꯂꯥꯏꯒꯅꯤ, ꯑꯗꯨꯒ ꯑꯇꯣꯞꯄ ꯀꯩꯅꯣ ꯑꯣꯏꯔꯒꯗꯤ ꯑꯗꯨꯗꯤ ꯐꯪꯒꯗꯧ ꯃꯥꯟꯗ꯭ꯔꯦ ꯁ꯭ꯋꯥꯏꯗꯀꯣ꯫ ꯌꯥꯝ ꯍꯦꯟꯅ ꯀꯩꯅꯣ ꯇꯧꯗꯅ IT ꯔꯣꯝꯗꯒ ꯆꯥꯎꯈꯠꯇꯅ ꯇꯧꯕꯗꯣ ꯑꯗꯨꯗꯤ ꯅꯠꯇꯦ ꯍꯥꯏꯇꯥꯔꯦ꯫ ꯂꯥꯏꯔꯤꯛ ꯂꯥꯏꯁꯨꯒꯤ ꯐꯤꯜꯗꯗꯤ ꯑꯩꯈꯣꯏ ꯂꯝꯅ ꯌꯥꯝ ꯍꯦꯜꯂꯦ꯫ ꯍꯣꯏ, ꯑꯗꯨꯒ ꯄ꯭ꯔꯥꯏꯚꯦꯠ ꯖꯣꯕꯇ ꯃꯣꯏꯅ ꯍꯧꯖꯤꯛ ꯄ꯭ꯔꯥꯏꯚꯦꯠ ꯖꯣꯕ ꯑꯩꯈꯣꯏꯔꯣꯝꯗꯗꯤ ꯂꯩꯇꯕꯅꯤꯅ ꯑꯗꯨꯝꯕ ꯊꯕꯛ ꯇꯧꯕꯗꯣ ꯇꯣꯂꯣꯞ ꯆꯥꯎꯕ ꯀꯝꯄꯦꯔꯤꯖꯟ ꯇꯧꯗꯣꯏꯁꯦ ꯑꯩꯈꯣꯏꯔꯣꯝꯒ ꯀꯝꯄꯦꯔꯤꯖꯟ ꯇꯧꯐꯝ ꯂꯩꯇꯦ ꯍꯥꯏꯇꯥꯔꯦ꯫ ꯑꯗꯣ ꯄ꯭ꯔꯥꯏꯚꯦꯠ ꯁ꯭ꯀꯨꯜꯒꯨꯝꯕꯗ ꯑꯣꯖꯥ ꯑꯣꯏꯕ ꯑꯗꯨꯒꯤ ꯑꯣꯏꯔꯒꯗꯤ ꯇꯣꯂꯣꯞ ꯑꯗꯨꯝ ꯆꯥꯎꯕꯖꯥꯠꯅꯤ ꯁ꯭ꯋꯥꯏꯗꯅꯀꯣ꯫ ꯕ꯭ꯂꯣꯒꯤꯡ ꯇꯧꯕꯁꯦ ꯏꯟꯁꯄꯤꯔꯦꯁꯟ, ꯕ꯭ꯂꯣꯒꯤꯡ ꯇꯧꯕꯒꯤ ꯏꯟꯁꯄꯤꯔꯦꯁꯟꯁꯦ XYZ ꯂꯥꯏꯁ꯭ꯔꯝꯅ ꯍꯪꯕꯤꯔꯛꯄꯅꯦꯀꯣ꯫ ꯀꯥ, ꯕ꯭ꯂꯣꯒꯤꯡ ꯇꯧꯕꯒꯤ ꯏꯟꯁꯄꯤꯔꯦꯁꯟꯁꯦ ꯀꯔꯝꯕ ꯕ꯭ꯂꯣꯒꯔꯗꯒꯤ ꯐꯪꯉꯤꯅꯣ ꯍꯥꯏꯕ꯫ ꯑꯩꯒꯤ ꯕ꯭ꯂꯣꯒꯤꯡ ꯇꯧꯕꯒꯤ ꯏꯟꯁꯄꯤꯔꯦꯁꯟꯁꯦ ꯑꯩ ꯇꯁꯦꯡꯅ ꯍꯥꯏꯖꯔꯒꯗꯤ ꯑꯩ ꯀꯩꯅꯣꯅꯦ, ꯑꯩꯅ ꯇꯝꯖꯔꯨꯕꯗꯣ, ꯑꯩꯅ ꯍꯥꯟꯅ ꯍꯥꯏꯖꯈ꯭ꯔꯦꯗꯅ, ꯑꯩꯁꯦ ꯖꯔꯅꯦꯂꯤꯖꯝꯒꯤ ꯐꯤꯜꯗꯒꯤ ꯂꯥꯛꯄꯅꯦ꯫ ꯑꯗꯨꯅ ꯖꯔꯅꯦꯂꯤꯖꯝ ꯇꯧꯔꯛꯄꯅꯤꯅ ꯑꯩ ꯉꯥꯡꯕ ꯁꯛꯄꯁꯦ ꯍꯥꯟꯅꯗꯒꯤ ꯑꯗꯨꯝ ꯄꯥꯝꯃꯛꯄ ꯍꯥꯏꯇꯥꯔꯦ꯫ ꯑꯗꯣ ꯍꯧꯖꯤꯛ ꯁꯨꯃꯥꯏꯅ ꯑꯩꯒꯤ ꯂꯥꯏꯐꯁꯤꯅ ꯁꯨꯃꯥꯏꯅ ꯍꯧꯖꯤꯛ ꯁꯦꯇꯜ ꯇꯧꯔꯛꯑꯒ ꯐꯦꯃꯤꯂꯤ ꯂꯥꯏꯐ ꯑꯃ ꯆꯪꯁꯤꯜꯂꯛꯑꯀꯥꯟꯗꯗꯤ ꯑꯗꯨꯒꯤ ꯂꯥꯏꯟꯗꯨꯒ ꯑꯩꯁꯦ ꯍꯧꯖꯤꯛ ꯇꯣꯉꯥꯟꯕ ꯇꯣꯞ ꯇꯣꯞꯄ ꯀꯩꯅꯣꯝꯗ ꯂꯥꯛꯑꯦꯗꯅ꯫ ꯑꯗꯨꯅ ꯑꯩꯁꯦ ꯑꯗꯨꯝꯕꯒꯤ ꯀꯩꯅꯣ ꯃꯌꯥꯝꯗꯣ ꯑꯦꯛꯁꯄ꯭ꯔꯦꯁ ꯇꯧꯐꯝꯁꯦ ꯂꯩꯔꯛꯇꯕ ꯍꯥꯏꯇꯥꯔꯦ꯫ ꯑꯗꯨ ꯌꯨꯇ꯭ꯌꯨꯕꯁꯤꯅ ꯑꯆꯧꯕ ꯄ꯭ꯂꯦꯠꯐꯣꯝ ꯑꯃ ꯑꯣꯏꯔꯦꯗꯅꯀꯣ, ꯃꯌꯥꯝꯒꯤ ꯃꯃꯥꯡꯗ ꯉꯥꯡꯕ ꯐꯪꯕ, ꯑꯗꯩ ꯀꯦꯃꯦꯔꯥ ꯃꯃꯥꯡꯗ ꯆꯪꯁꯤꯜꯂꯒ ꯐꯝꯃꯒ ꯉꯥꯡꯕ ꯐꯪꯕ, ꯁꯨꯝꯕ ꯃꯌꯥꯝꯁꯦ ꯑꯩꯅ ꯌꯨꯇ꯭ꯌꯨꯕꯀꯤ ꯊ꯭ꯔꯨꯗꯒꯤ ꯐꯪꯉꯛꯄ ꯍꯥꯏꯇꯥꯔꯦ꯫ ꯑꯗꯨꯅ ꯃꯔꯝ ꯑꯣꯏꯔꯒ ꯍꯥꯡꯖꯈꯤꯕꯅꯤꯀꯣ ꯑꯩꯒꯤ ꯀꯩꯅꯣꯁꯦ꯫ ꯑꯗꯨꯅꯤ ꯑꯩꯒꯤꯕꯨ꯫ ꯍꯣꯏ, ꯏꯟꯁꯄꯤꯔꯦꯁꯟꯕꯨꯗꯤ, ꯏꯟꯁꯄꯥꯌꯔ ꯇꯧꯕꯗꯤ ꯌꯥꯝ ꯂꯩꯗ, ꯑꯃꯈꯤꯇꯪꯅ ꯏꯟꯁꯄꯥꯌꯔ ꯇꯧꯋꯦ ꯍꯥꯏꯕꯗꯤ ꯌꯥꯔꯣꯏ, ꯃꯌꯥꯝ ꯂꯩꯔꯦꯀꯣ꯫ ꯑꯩꯈꯣꯏ ꯌꯨꯇ꯭ꯌꯨꯕꯔ ꯃꯌꯥꯝ ꯂꯩꯈ꯭ꯔꯦ꯫ ꯄ꯭ꯔꯤꯟꯁ ꯃꯩꯇꯩꯅ ꯍꯪꯕꯤꯔꯤ, ꯕ꯭ꯔꯣ ꯌꯥꯝ ꯅꯨꯡꯉꯥꯏ, ꯕ꯭ꯔꯣꯒꯤ ꯃꯃꯜ ꯌꯥꯝꯂꯕ ꯄꯥꯎꯊꯣꯛꯁꯤꯡꯅ ꯑꯩꯈꯣꯏꯗ ꯄꯨꯛꯅꯤꯡ ꯂꯧꯁꯤꯡ ꯌꯥꯝꯅ ꯑꯣꯏꯍꯜꯂꯦ ꯍꯥꯏ꯫ Thank you very much, prince Meitei. ꯅꯣꯏꯅ ꯁꯨꯃꯥꯏꯅ ꯃꯌꯥꯝꯅ ꯀꯃꯦꯟ, ꯁꯨꯃꯥꯏꯅ ꯅꯨꯡꯁꯤ ꯅꯨꯡꯁꯤꯕ ꯀꯃꯦꯟ ꯄꯤꯕꯤꯔꯛꯄꯁꯦ, ꯁꯤꯅꯁꯨ ꯑꯩꯉꯣꯟꯗꯁꯨ ꯑꯦꯟꯀꯔꯦꯖ ꯇꯧꯋꯦ ꯍꯥꯏꯇꯥꯔꯦ, ꯑꯃꯨꯛꯀ ꯍꯦꯟꯅ ꯚꯤꯗꯤꯑꯣ ꯁꯦꯝꯅꯤꯡꯕꯒꯤꯀꯣ꯫ ꯑꯩꯁꯨ ꯃꯇꯝꯁꯦ ꯌꯥꯝ ꯆꯤꯟꯖꯅ ꯌꯥꯝ ꯀꯩꯅꯣ ꯇꯧꯅ ꯁꯦꯝꯖꯕꯅꯦ꯫ ꯑꯗꯣ ꯑꯩꯒꯤ ꯈꯤꯇꯪ ꯐꯪꯕꯗ ꯑꯩꯁꯨ ꯍꯛꯆꯥꯡꯁꯦ ꯈꯤꯇꯪ ꯀꯩꯅꯣ ꯇꯧꯕꯗ, ꯃꯇꯝꯁꯦ ꯈꯤꯇꯪ ꯁꯪꯕ ꯃꯇꯝꯗ ꯚꯤꯗꯤꯑꯣ ꯑꯃ ꯅꯝꯒꯦ ꯍꯥꯏꯕꯒꯤ ꯑꯩꯉꯣꯟꯗ ꯀꯩꯅꯣꯝꯃ ꯂꯩ ꯍꯥꯏꯇꯥꯔꯦ, ꯃꯌꯥꯝꯅ ꯀꯃꯦꯟꯁꯦ ꯅꯨꯡꯁꯤ ꯅꯨꯡꯁꯤꯕ ꯄꯤꯕꯤꯔꯛꯄꯁꯤꯗꯀꯣ꯫ ꯑꯗꯣ thank you very much꯫ ꯁꯤꯅ ꯂꯥꯁ ꯀꯣꯏꯁꯟ ꯑꯣꯏꯖꯔꯒꯦ꯫ ꯑꯔꯣꯏꯕ ꯀꯣꯏꯁꯟꯁꯦ ꯑꯩꯈꯣꯏꯒꯤ ꯑꯔꯋꯤꯟ ꯐꯤꯂꯝꯗꯒꯤ, ꯑꯔꯋꯤꯟ ꯐꯤꯂꯝꯅ ꯍꯪꯕꯤꯔꯛꯄꯅꯦꯕꯀꯣ꯫ ꯔꯤꯀꯥꯔꯗꯣꯁꯦ ꯀ꯭ꯂꯥꯁ ꯀꯌꯥ ꯇꯝꯂꯒꯦ? ꯔꯤꯀꯥꯔꯗꯣꯁꯦ ꯃꯥ ꯍꯧꯖꯤꯛ ꯀ꯭ꯂꯥꯁ 5ꯅꯦ, ꯄ꯭ꯔꯖꯦꯟ 5 ꯀꯣ, ꯃꯥ ꯍꯧꯖꯤꯛ ꯀ꯭ꯂꯥꯁ 5 ꯀꯥꯔꯤ꯫ ꯑꯗꯨꯒ ꯕ꯭ꯔꯣꯅ ꯆꯥꯕꯁꯦ ꯌꯥꯝ ꯍꯥꯎꯗꯧ ꯃꯥꯜꯂꯦ ꯍꯥꯏ꯫ Thank you very much, Arwin. ꯃꯈꯥ ꯇꯥꯅꯁꯨ ꯃꯌꯥꯝꯅ ꯑꯗꯨꯝ ꯀꯃꯦꯟ ꯇꯧꯕꯤꯔꯛꯑꯣ, ꯃꯌꯥꯝꯒꯤ ꯑꯣꯄꯤꯅꯤꯌꯟꯁꯨ ꯑꯗꯨꯝ ꯐꯣꯡꯗꯣꯛꯄꯤꯔꯛꯑꯣ꯫ ꯑꯩꯒꯤ ꯚꯤꯗꯤꯑꯣꯁꯤꯗ ꯑꯩꯅ ꯇꯧꯕ ꯃꯌꯥꯝꯁꯤꯅ ꯍꯦꯛꯇ ꯐꯖꯔꯅꯤ, ꯀꯩꯅꯣ ꯇꯧꯔꯅꯤꯅ ꯇꯧꯕ ꯅꯠꯇꯦꯗ꯫ ꯃꯌꯥꯝꯗ ꯁꯨꯝ ꯑꯩꯒꯤ ꯀꯩꯅꯣ ꯇꯧꯖꯕ ꯈꯔ ꯁꯨꯝ ꯁꯤꯌꯔ ꯇꯧꯔꯒ ꯃꯌꯥꯝꯒ ꯀꯝꯃ꯭ꯌꯨꯅꯤꯀꯦꯠ ꯇꯧꯕ ꯐꯪꯕꯗꯣ, ꯑꯗꯨꯅꯤꯗ ꯑꯩꯅ ꯅꯨꯡꯉꯥꯏꯖꯕꯗꯤꯀꯣ꯫ ꯑꯩ ꯌꯥꯝ ꯐꯖꯔꯦ, ꯑꯩ ꯇꯧꯔꯤꯁꯤꯅ ꯂꯣꯏ ꯆꯨꯝꯃꯦꯅ ꯊꯣꯛꯆꯔꯛꯄ ꯅꯠꯇꯦꯕ꯫ ꯑꯗꯨꯅ ꯃꯌꯥꯝꯅ ꯑꯁꯣꯏꯕ ꯂꯩꯔꯒꯁꯨ ꯑꯗꯨꯝ ꯁꯦꯝꯗꯣꯛꯄꯤꯔꯛꯑꯣ꯫ I don't have any problem in that. ꯑꯗꯣ ꯃꯌꯥꯝꯅ ꯀꯩꯅꯣ ꯇꯧꯕꯗ ꯑꯗꯨꯝ ꯍꯥꯏꯕꯤꯔꯛꯑꯣ, ꯁꯤꯃ ꯁꯦꯝꯗꯣꯛꯅꯤꯡꯉꯦ ꯍꯥꯏꯔꯒꯁꯨ, ꯀꯩꯅꯣꯅ, ꯅꯪꯅ ꯇꯧꯕꯗ ꯑꯗꯨꯒꯤꯗꯣ ꯃꯑꯣꯡ ꯇꯥꯗ꯭ꯔꯦ ꯈꯣꯠꯇ꯭ꯔꯦ, ꯑꯗꯨꯝ ꯁꯦꯝꯗꯣꯛꯄ ꯌꯥꯕ ꯁꯦꯝꯗꯣꯛꯃꯤꯟꯅꯁꯦ ꯍꯥꯏꯇꯥꯔꯦ꯫ ꯃꯌꯥꯝꯁꯦ ꯑꯗꯨꯝ ꯀꯔꯦꯛ ꯇꯧꯃꯤꯟꯅꯕꯗ ꯀꯩꯁꯨ ꯀꯥꯏꯕ ꯂꯩꯇꯦ ꯍꯥꯏꯇꯥꯔꯦ꯫ ꯁꯤ ꯍꯥꯏꯔꯒ ꯉꯁꯤꯒꯤꯗꯤ ꯑꯩ ꯃꯇꯥꯡꯁꯤꯗ ꯂꯣꯏꯁꯤꯟꯖꯔꯒꯦ꯫ Thank you very much for watching. ꯑꯗꯨꯒ ꯃꯈꯥ ꯇꯥꯅꯁꯨ ꯃꯌꯥꯝꯒꯤ ꯅꯨꯡꯁꯤꯕꯗꯣ ꯑꯗꯨꯝ ꯅꯨꯡꯁꯤꯕꯤꯌꯣ ꯍꯥꯏꯅ ꯊꯝꯖꯅꯤꯡꯉꯦ꯫ Thank you very much. ꯉꯁꯤꯒꯤꯗꯤ ꯃꯇꯥꯡꯁꯤꯗ ꯂꯣꯏꯁꯤꯟꯖꯔꯒꯦ꯫